ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯊꯕꯥꯇꯣꯟꯒꯤ 19ꯁꯨꯕ ꯁꯔꯨꯛꯇꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯃꯌꯥꯝ ꯄꯨꯟꯅ ꯈꯪꯃꯤꯟꯅꯔꯁꯤ꯫ ꯑꯋꯥꯕ ꯅꯨꯡꯉꯥꯏꯇꯕ, ꯅꯤꯡꯉꯝꯗꯕꯒꯤ ꯃꯩꯔꯤꯂꯛꯇ ꯈꯨꯜ ꯑꯗꯨꯕꯨ ꯑꯃꯨꯛ ꯅꯧꯅ ꯁꯦꯝꯒꯠ ꯁꯥꯒꯠꯄ ꯍꯧꯔꯛꯂꯤ꯫ ꯅꯣꯡꯃ ꯅꯣꯡꯃ ꯑꯁꯨꯝ ꯍꯧꯈꯤꯕꯅ ꯍꯤꯡꯗꯕꯗꯤ ꯌꯥꯗ, ꯁꯨꯗꯕꯗꯤ ꯌꯥꯗ, ꯄꯨꯟꯁꯤ ꯁꯤꯟꯊꯥ ꯑꯗꯨ ꯃꯥꯒꯤ ꯃꯥꯒꯤ ꯃꯊꯧ ꯁꯨꯅꯕ ꯍꯣꯠꯅꯕꯗ ꯑꯋꯥꯕ ꯀꯣꯡꯒꯥꯏ ꯈꯔ ꯑꯃꯗꯤ ꯃꯥꯌꯣꯛꯅꯔꯤ꯫ ꯈꯨꯂꯥꯛꯄꯁꯨ ꯅꯥꯗꯨꯅ ꯑꯗꯨꯃꯛ ꯂꯩꯕ ꯑꯗꯨ ꯎꯔꯒ ꯄꯨꯛꯆꯦꯜ ꯄꯤꯛꯄ ꯈꯨꯜ ꯑꯗꯨꯗ ꯂꯩꯕ ꯃꯤꯑꯣꯏ ꯈꯔ ꯑꯃꯗꯤ ꯃꯍꯥꯛꯅ ꯈꯨꯂꯥꯛꯄ ꯑꯣꯏꯕ ꯑꯗꯨ ꯑꯣꯏꯍꯟꯅꯤꯡꯂꯝꯗꯦ꯫ ꯑꯗꯨꯕꯨ ꯈꯨꯜ ꯑꯗꯨꯗ ꯂꯩꯕ ꯃꯤꯌꯥꯝꯅ ꯃꯍꯥꯛꯄꯨ ꯅꯨꯡꯁꯤꯕꯤꯕ, ꯊꯥꯖꯕꯤꯕꯅ ꯃꯔꯝ ꯑꯣꯏ ꯃꯍꯥꯛꯅ ꯅꯥꯗꯨꯅ ꯂꯩꯔꯕꯁꯨ ꯈꯨꯂꯥꯛꯄꯒꯤ ꯃꯍꯨꯠ ꯃꯔꯦꯡ ꯁꯤꯟꯅꯕ ꯀꯥꯏꯂꯨꯝ ꯑꯗꯨ ꯈꯨꯜꯒꯤ ꯃꯤꯌꯥꯝꯅ ꯂꯧꯕ ꯐꯤꯔꯦꯞꯀꯤ ꯃꯇꯨꯡ ꯏꯟꯅ ꯀꯥꯏꯂꯨꯝ ꯑꯗꯨ ꯃꯄꯥ ꯈꯨꯂꯥꯛꯄꯅ ꯅꯥꯕ ꯐꯠꯇ꯭ꯔꯤ ꯐꯥꯎꯕ ꯃꯍꯥꯛꯅ ꯈꯨꯂꯥꯛꯄꯒꯤ ꯊꯧ ꯑꯗꯨ ꯄꯨꯕ ꯍꯥꯏꯅ ꯔꯥꯏ ꯇꯥꯔꯤ꯫ ꯍꯧꯖꯤꯛꯇꯤ ꯈꯨꯟꯖꯥ ꯃꯌꯥꯝꯒꯤ ꯑꯄꯥꯝꯕꯒꯤ ꯃꯇꯨꯡ ꯏꯟꯅ ꯈꯨꯂꯥꯛꯄ ꯑꯣꯏꯔꯤ ꯀꯥꯏꯂꯨꯝ ꯑꯗꯨ꯫ ꯅꯣꯡꯃ ꯅꯣꯡꯃ ꯑꯁꯨꯝ ꯍꯧꯈꯤꯕꯅ ꯊꯥ 4ꯒꯤ ꯃꯇꯨꯡꯅꯤ꯫ ꯅꯣꯡꯃꯒꯤ ꯅꯨꯃꯤꯠꯅꯤ꯫ ꯃꯇꯝ ꯑꯗꯨ ꯁꯖꯤꯕꯨ ꯊꯥꯅꯤ꯫ ꯂꯣꯏꯕꯤ ꯆꯤꯡꯂꯩꯕꯥꯛ ꯑꯗꯨꯗ ꯊꯕꯥꯇꯣꯟ ꯑꯗꯨ ꯄꯥꯝꯗ ꯆꯠꯈ꯭ꯔꯤ꯫ ꯍꯥꯎꯁꯝ ꯑꯃ ꯌꯥꯟ, ꯃꯈꯨꯠꯇ ꯊꯥꯡ ꯑꯃ ꯄꯥꯏ, ꯄꯥꯟ ꯊꯥꯕ 10 ꯆꯩꯑꯣꯝ ꯌꯣꯝꯂꯒ ꯆꯠꯈꯤꯔꯝꯃꯤ꯫ ꯅꯨꯃꯤꯠꯇꯨꯒꯤ ꯑꯌꯨꯛ ꯑꯗꯨꯗ ꯀꯤꯒꯦ ꯅꯤꯡꯊꯧ ꯃꯄꯥꯔꯤ ꯂꯤꯛꯂꯥꯏ ꯈꯣꯡꯕꯗꯨ ꯅꯤꯡꯊꯧ ꯃꯅꯥꯏ ꯈꯔ ꯑꯃꯒ ꯂꯣꯏꯅꯗꯨꯅ ꯂꯣꯏꯕꯤ ꯆꯤꯡꯂꯩꯕꯥꯛ ꯑꯗꯨꯗ ꯁꯥꯗꯥꯟꯕ ꯂꯥꯛꯏ꯫ ꯑꯗꯨꯝꯅ ꯃꯈꯣꯏ ꯑꯅꯤꯅ ꯅꯨꯃꯤꯠ ꯑꯗꯨꯒꯤ ꯑꯌꯨꯛ ꯑꯗꯨꯗ ꯃꯥꯒꯤ ꯃꯥꯒꯤ ꯁꯤꯟꯊꯥ ꯄꯥꯡꯕ ꯊꯣꯛꯂꯛꯄ ꯑꯗꯨꯗ ꯀꯦꯒꯦ ꯃꯣꯏꯔꯥꯡ ꯂꯝꯗꯝꯕꯨ ꯀꯣꯜꯂꯤꯕ ꯀꯦꯒꯦ ꯑꯄꯣꯛꯄ ꯁꯣꯔꯥꯔꯦꯟ, ꯃꯣꯏꯔꯥꯡ ꯄꯣꯛꯄ ꯀꯁꯥꯔꯦꯟ, ꯏꯕꯨꯙꯧ ꯃꯣꯏꯔꯥꯡ ꯊꯥꯡꯖꯤꯡꯅ ꯎꯔꯝꯃꯤ꯫ ꯃꯁꯥꯅꯧ ꯑꯌꯥꯡ ꯂꯩꯃ ꯌꯦꯡꯗꯨꯅ ꯑꯁꯨꯝꯅ ꯍꯥꯏꯔꯛꯏ꯫ ꯏꯕꯨꯙꯧ ꯊꯥꯡꯖꯤꯡꯅ, "ꯏꯁꯥꯅꯧ ꯂꯥꯏꯔꯦꯝꯃ ꯑꯌꯥꯡ ꯂꯩꯃ, ꯃꯐꯝ ꯀꯩꯗꯕꯨ ꯂꯩꯕꯒꯤ ꯊꯤꯜꯂꯤ ꯏꯁꯥꯅꯧ, ꯈꯣꯡꯀꯥꯞ ꯑꯣꯏꯔꯛꯂꯨ ꯅꯁꯥꯕꯤ ꯅꯥꯛꯇ꯫" ꯃꯇꯝ ꯑꯗꯨꯗ ꯏꯃꯥ ꯑꯌꯥꯡ ꯂꯩꯃ ꯄꯥꯟꯊꯣꯏꯕꯤꯗꯤ ꯈꯣꯏꯃꯨꯝ ꯂꯥꯏꯅꯨꯔꯥꯁꯤꯡ ꯑꯗꯨꯒ ꯂꯩꯄꯨꯡ ꯑꯃꯗ ꯈꯨꯟꯗꯤꯟꯅꯔꯤ꯫ ꯏꯕꯨꯙꯧ ꯃꯍꯥꯛꯅ ꯀꯧꯕ ꯇꯥꯔꯒ ꯑꯌꯥꯡ ꯂꯩꯃ ꯏꯃꯥ ꯑꯗꯨ ꯏꯕꯨꯙꯧ ꯃꯥꯡꯗ ꯃꯉꯥꯜ ꯑꯃꯗꯒꯤ ꯁꯥꯐꯣꯡꯂꯛꯂꯤ꯫ ꯑꯗꯨꯒ ꯏꯕꯨꯙꯧ ꯃꯍꯥꯛꯄꯨ ꯌꯦꯡꯅ ꯑꯁꯨꯝꯅ ꯍꯥꯏꯔꯛꯏ, "ꯂꯥꯏꯅꯤꯡꯊꯧ, ꯇꯍꯥ ꯇꯍꯥ ꯅꯁꯥꯅꯧ ꯑꯩꯕꯨ ꯀꯧꯔꯤꯕ ꯀꯔꯝꯕ ꯄꯨꯛꯅꯤꯡꯒꯤ ꯌꯥꯋꯥꯕꯨ ꯆꯤꯡꯑꯣꯏꯅꯕꯤꯗꯣꯏꯅꯣ ꯂꯥꯏꯅꯤꯡꯊꯧ? ꯅꯁꯥꯅꯧꯗꯤ ꯇꯥꯅꯤꯡꯂꯤ, ꯏꯁꯥꯃꯤꯒꯤ ꯅꯨꯡꯗꯒꯤ ꯇꯥꯅꯤꯡꯂꯤꯕ, ꯈꯣꯏꯔꯥꯡꯂꯤꯕ, ꯂꯣꯛꯇꯥꯛ ꯂꯥꯏꯖꯒꯨꯝꯅ ꯏꯊꯛ ꯍꯧꯔꯤꯕꯗꯨ, ꯏꯄꯣꯝ ꯏꯍꯧꯔꯤꯕꯗꯨ ꯅꯁꯥꯅꯧ ꯑꯩꯅ ꯎꯔꯨꯔꯦ ꯂꯥꯏꯅꯤꯡꯊꯧ꯫ ꯇꯥꯅꯤꯡꯕꯅ ꯅꯥꯞꯄꯁꯤ ꯂꯥꯡꯕꯟ ꯊꯝꯅꯥ ꯆꯥꯕꯤ ꯇꯦꯂꯥꯏꯈꯨꯝꯕꯤꯒꯨꯝꯅ ꯏꯪꯒ꯭ꯔꯤꯒꯨꯝꯅ ꯂꯥꯑꯣꯂꯤ, ꯊꯔꯥꯛꯀꯨꯝꯅ ꯃꯤꯄꯣꯛ ꯍꯧꯔꯤ꯫" ꯏꯕꯨꯙꯧ ꯊꯥꯡꯖꯤꯡꯅ, "ꯏꯁꯥꯅꯧ, ꯉꯁꯤ ꯀꯣꯔꯧ ꯅꯣꯡꯖꯥ ꯑꯁꯤꯅꯤ ꯑꯩꯅ ꯋꯥꯅ ꯉꯥꯏꯖꯔꯛꯄ ꯅꯨꯔꯥ ꯄꯥꯈꯪ ꯑꯅꯤꯒꯤ ꯅꯨꯡꯁꯤ ꯁꯩꯍꯧꯒꯗꯕꯗꯨ ꯅꯨꯃꯤꯠ ꯑꯗꯨ ꯉꯁꯤꯅꯤ꯫ ꯃꯂꯪ ꯅꯨꯡꯁꯤꯠꯅ ꯍꯨꯝꯕꯗ ꯂꯁꯤꯡ ꯃꯔꯨꯅ ꯇꯝꯄꯥꯛ ꯂꯝꯗ ꯁꯥꯠꯂꯝꯕꯗꯒꯤ ꯂꯣꯏꯕꯤ ꯆꯤꯡꯃꯥꯏ ꯇꯥꯅ ꯁꯤꯡꯉꯦꯜ ꯃꯥꯒꯤ ꯃꯔꯨ ꯑꯗꯨ ꯄꯨꯈꯤꯕꯅ ꯂꯣꯏꯕꯤ ꯆꯤꯡꯒꯤ ꯆꯤꯡꯃꯥꯏꯗ ꯁꯤꯅꯥꯎ ꯂꯩꯔꯥꯡ ꯂꯁꯤꯡꯒꯨꯝꯅ ꯂꯩꯁꯥ ꯇꯝꯕꯤ ꯅꯤꯉꯣꯜ ꯊꯕꯥꯒ ꯇꯝꯒꯤ ꯈꯣꯏꯃꯨ ꯈ꯭ꯋꯥꯡꯆꯤꯡꯕ ꯂꯤꯛꯂꯥꯏ ꯈꯣꯡꯕ ꯑꯅꯤ ꯑꯁꯤ ꯉꯁꯤ ꯀꯣꯔꯧꯅꯨꯡꯗꯒꯤ ꯁꯛꯈꯪꯅꯍꯜꯂꯒꯦ꯫" ꯑꯌꯥꯡ ꯂꯩꯃ ꯄꯥꯟꯊꯣꯏꯕꯤ ꯏꯃꯥꯅ, "ꯅꯨꯡꯉꯥꯏꯖꯔꯦꯗ ꯏꯁꯥꯕꯤ, ꯏꯁꯥꯕꯤꯒꯤ ꯌꯥꯋꯥ ꯇꯥꯔꯒ ꯂꯣꯏꯕꯤ ꯆꯤꯡꯃꯥꯏꯗ ꯀꯨꯞꯄ ꯎꯟꯅ ꯀꯣꯔꯧ ꯃꯩꯁꯥ ꯐꯪꯕꯗ ꯂꯥꯏꯖ ꯏꯁꯤꯡ ꯑꯣꯟꯕꯒꯨꯝꯅ ꯅꯍꯥꯟ ꯃꯈꯩ ꯐꯨꯝꯕꯪꯅꯔꯨꯔꯕ ꯅꯁꯥꯅꯧ ꯑꯩꯒꯤ ꯄꯨꯛꯅꯤꯡꯁꯤ ꯃꯔꯥꯡ ꯍꯧꯔꯤ, ꯄꯥꯏꯕ ꯀꯤꯁꯤ ꯊꯣꯛꯂꯦ ꯂꯥꯏꯅꯤꯡꯊꯧ꯫" ꯏꯕꯨꯙꯧ ꯊꯥꯡꯖꯤꯡꯅ, "ꯆꯠꯂꯨ ꯑꯌꯥꯡ ꯂꯩꯃ, ꯅꯍꯥꯛꯅꯗꯤ ꯀꯔꯤ ꯑꯣꯟꯗꯨꯅ ꯀꯤꯒꯦ ꯅꯤꯡꯊꯧ ꯃꯄꯥꯔꯤꯒꯤ ꯈꯣꯡꯂꯣꯏꯁꯤꯡ ꯑꯁꯤ ꯂꯃꯨꯛꯅꯍꯜꯂꯨ, ꯑꯀꯤ ꯑꯈꯪ ꯄꯤꯔꯨꯔꯣ, ꯃꯈꯣꯏ ꯃꯁꯦꯟ ꯑꯁꯤ ꯁꯦꯠꯅ ꯈꯥꯏꯅꯍꯜꯂꯨ꯫ ꯂꯤꯛꯂꯥꯏ ꯈꯣꯝꯕ ꯃꯍꯥꯛꯅ ꯇꯣꯡꯂꯤꯕ ꯂꯥꯡꯒꯣꯏ ꯁꯒꯣꯜ ꯑꯁꯤꯕꯨꯅ ꯃꯥꯔ ꯊꯪꯃꯥꯏ ꯍꯦꯟꯕ ꯃꯥꯔꯖꯤꯡꯗ ꯁꯒꯣꯜꯒꯤ ꯃꯥꯏꯀꯩ ꯑꯁꯤ ꯉꯥꯎꯍꯜꯂꯒꯅꯤ꯫ ꯏꯃꯣꯝ ꯊꯕꯥ ꯅꯥꯛꯇ ꯄꯨꯅꯕ ꯊꯧꯔꯥꯡ ꯊꯧꯁꯤꯜꯂꯅꯤ꯫ ꯑꯁꯤꯅꯁꯨ ꯃꯗꯣꯝꯗꯤ ꯉꯁꯤ ꯀꯣꯔꯧ ꯅꯣꯡ ꯑꯁꯤꯗ ꯅꯨꯔꯥ ꯄꯥꯈꯪ ꯑꯅꯤ ꯑꯁꯤ ꯃꯊꯃꯣꯏ ꯅꯨꯡ ꯑꯁꯤꯗ ꯑꯄꯥꯝ ꯅꯨꯡꯁꯤ ꯐꯥꯎꯅꯍꯟꯒꯗꯕꯅꯤ꯫" ꯑꯌꯥꯡ ꯂꯩꯃ ꯏꯃꯥꯅ ꯍꯥꯏꯔꯛꯏ, "ꯅꯁꯥꯅꯧ ꯑꯣꯏꯕꯤ ꯑꯩꯍꯥꯛꯅ ꯁꯤꯂꯝ ꯁꯤꯊꯥ ꯈꯨꯗꯤꯡꯃꯛ ꯑꯗꯣ ꯁꯣꯏꯗꯅꯕ, ꯉꯥꯝꯗꯅꯕ ꯍꯣꯠꯅꯖꯔꯒꯦ ꯂꯥꯏꯅꯤꯡꯊꯧ꯫" ꯏꯕꯨꯙꯧ ꯊꯥꯡꯖꯤꯡꯅ, "ꯈꯣꯏꯃꯨꯝ ꯂꯥꯏꯅꯨꯔꯥ ꯑꯇꯣꯝꯕꯤ ꯑꯔꯥꯏ ꯂꯩꯃ, ꯂꯥꯏꯅꯤꯡꯊꯧ ꯅꯥꯛꯇ ꯈꯣꯡꯗꯣꯏꯔꯛꯂꯨ꯫" ꯑꯔꯥꯏ ꯂꯩꯃ ꯏꯃꯥꯗꯨ ꯂꯩꯄꯨꯡꯗ ꯂꯩꯔꯝꯕꯗꯒꯤ ꯎꯊꯨꯝ ꯀꯧꯕꯤ ꯆꯦꯛꯂꯥ ꯑꯣꯟꯗꯨꯅ ꯏꯕꯨꯙꯧ ꯊꯥꯡꯖꯤꯡ ꯅꯥꯛꯇ ꯄꯥꯏꯔꯛꯂꯤ꯫ ꯑꯗꯨꯒ ꯂꯥꯏꯔꯦꯝꯕꯤ ꯃꯥꯒꯤ ꯍꯥꯟꯅꯒꯤ ꯐꯤꯕꯝ ꯑꯗꯨꯗ ꯍꯟꯖꯤꯟꯈ꯭ꯔꯦ꯫ ꯑꯔꯥꯏ ꯂꯩꯃ ꯏꯃꯥꯅ, "ꯀꯔꯤ ꯀꯔꯝꯕ ꯅꯌꯥꯊꯪꯕꯨ ꯇꯥꯛꯄꯤꯒꯗꯕ, ꯂꯥꯏꯅꯤꯡꯊꯧ?" ꯏꯕꯨꯙꯧ ꯊꯥꯡꯖꯤꯡꯅ ꯑꯔꯥꯏ ꯂꯩꯃ ꯏꯃꯥ ꯌꯦꯡꯅ ꯑꯁꯨꯝꯅ ꯍꯥꯏꯔꯛꯏ, "ꯈꯣꯏꯃꯣꯝ ꯂꯥꯏꯅꯨꯔꯥ ꯑꯇꯣꯝꯕꯤ ꯑꯔꯥꯏ ꯂꯩꯃ, ꯅꯪꯒꯤ ꯁꯤꯟꯊꯥ ꯄꯤꯒꯦ ꯍꯥꯏꯗꯨꯅ ꯑꯩꯅ ꯀꯧꯕꯅꯤ꯫ ꯅꯪꯅꯅꯤ ꯌꯥꯔꯧ ꯆꯦꯟꯕ ꯁꯖꯤ ꯑꯃꯣꯝ ꯑꯣꯟꯗꯨꯅ ꯃꯤꯁꯨꯝ ꯂꯥꯡꯕꯨ ꯊꯥꯛꯇꯨꯅ ꯀꯦꯒꯦ ꯅꯤꯡꯊꯧ ꯃꯄꯥꯔꯤ ꯑꯁꯤ ꯏꯃꯣꯝ ꯊꯕꯥꯅ ꯂꯩꯕ ꯃꯥꯏꯀꯩ ꯇꯝꯅ ꯄꯨꯔꯛꯎꯀꯣ꯫" ꯑꯔꯥꯏ ꯂꯩꯃ ꯏꯃꯥꯅ, "ꯂꯥꯏꯅꯤꯡꯊꯧ, ꯈꯣꯏꯃꯣꯝ ꯂꯥꯏꯅꯨꯔꯥ ꯑꯩꯍꯥꯛꯅ ꯁꯤꯂꯝ ꯍꯥꯞꯄ ꯄꯔꯤꯡ ꯅꯥꯏꯅ ꯁꯤꯟꯕꯥꯡꯖꯔꯒꯦ꯫" ꯏꯕꯨꯙꯧ ꯊꯥꯡꯖꯤꯡꯅ, "ꯊꯤꯜꯂꯕꯅꯤ ꯂꯥꯏꯔꯦꯝꯃ, ꯑꯅꯤꯃꯛ ꯍꯧꯖꯤꯛꯃꯛ ꯆꯠꯇꯨꯅ ꯅꯆꯤꯟ ꯁꯤꯡꯊꯥ ꯄꯨꯝꯅꯃꯛ ꯑꯗꯨ ꯄꯥꯡꯂꯨꯔꯣ꯫" ꯑꯔꯥꯏ ꯂꯩꯃ ꯏꯃꯥ ꯑꯃꯗꯤ ꯑꯌꯥꯡ ꯂꯩꯃ ꯏꯃꯥ ꯑꯗꯨ ꯊꯥꯡꯖꯤꯡ ꯂꯥꯏꯀꯣꯜꯗꯒꯤ ꯃꯥꯡꯈ꯭ꯔꯦ꯫ ꯑꯁꯣꯝꯗꯅ ꯀꯝꯗꯧꯔꯤ? ꯅꯣꯡꯄꯣꯛ ꯋꯥꯏꯔꯝ ꯑꯇꯣꯝꯕ ꯏꯕꯨꯙꯧ ꯃꯥꯔꯖꯤꯡꯁꯨ ꯎꯔꯝꯃꯤ꯫ ꯉꯁꯤ ꯁꯖꯤꯕꯨ ꯊꯥꯒꯤ ꯅꯤꯅꯤ ꯄꯥꯟꯕ ꯅꯨꯃꯤꯠ ꯑꯁꯤꯗ ꯅꯨꯔꯥ ꯄꯥꯈꯪ ꯑꯅꯤ ꯑꯁꯤꯒꯤ ꯈꯥꯌꯣꯝ ꯂꯩꯄꯨꯟ ꯁꯦꯝꯂꯒꯦ ꯍꯥꯏꯅꯈꯤꯕꯒꯤ ꯇꯨꯡ ꯏꯟꯅ ꯂꯪꯒꯣꯏ ꯁꯒꯣꯜ ꯑꯁꯤ ꯃꯍꯥꯛꯅ ꯄꯨꯅꯤꯡꯕ ꯃꯥꯏꯀꯩꯗ ꯄꯨꯔꯒꯦ ꯂꯦꯞꯂꯤ꯫ ꯏꯕꯨꯙꯧ ꯃꯥꯔ ꯊꯪꯃꯩꯍꯟꯕ ꯃꯥꯔꯖꯤꯡꯅ ꯀꯦꯒꯦ ꯅꯤꯡꯊꯧ ꯃꯄꯥꯔꯤꯒꯤ ꯂꯪꯒꯣꯏ ꯁꯒꯣꯜ ꯑꯗꯨꯗꯤ ꯀꯦꯒꯦ ꯅꯤꯡꯊꯧ ꯃꯄꯥꯔꯤ ꯑꯗꯨꯅ ꯁꯥꯗꯥꯟꯕꯒꯤ ꯐꯤꯖꯦꯠ ꯁꯦꯠꯂꯤꯉꯩꯗ ꯁꯒꯣꯜꯁꯪ ꯑꯗꯨꯗ ꯁꯒꯣꯜ ꯍꯟꯖꯕꯅ ꯁꯦꯟꯅꯗꯨꯅ ꯂꯩꯔꯤꯉꯩ ꯃꯇꯥꯡ ꯑꯗꯨꯃꯛꯇꯗꯅꯤ ꯂꯪꯒꯣꯏ ꯁꯒꯣꯜ ꯑꯗꯨꯒꯤ ꯃꯅꯥꯛ ꯇꯝꯅ ꯎꯔꯨ ꯎꯔꯨ ꯂꯩꯁꯤꯟꯕ ꯃꯥꯂꯪ ꯅꯨꯡꯁꯤꯠ ꯏꯄꯣꯝ ꯅꯥꯏꯕ ꯑꯃ ꯁꯤꯠꯆꯤꯜꯂꯛꯏ꯫ ꯅꯨꯡꯁꯤꯠ ꯑꯗꯨꯗꯒꯤ ꯏꯕꯨꯙꯧ ꯃꯥꯔꯖꯤꯡꯅ ꯁꯒꯣꯜ ꯑꯗꯨꯒꯤ ꯅꯥꯞꯄꯗ ꯍꯥꯏꯔꯛꯂꯤ꯫ ꯏꯕꯨꯙꯧ ꯃꯍꯥꯛꯅ ꯆꯤꯉꯨ ꯃꯄꯥꯎ ꯃꯦꯜꯂꯛꯂꯤꯕ ꯑꯗꯨ ꯃꯣꯔꯤꯕ ꯀꯧꯕ ꯁꯒꯣꯜ ꯑꯗꯨꯒꯤ ꯅꯥꯞꯄ ꯈꯛꯇꯗ ꯇꯥꯔꯝꯃꯤ꯫ ꯏꯕꯨꯙꯧ ꯃꯥꯔꯖꯤꯡꯅ ꯑꯁꯨꯝꯅ ꯍꯥꯏꯔꯛꯏ, "ꯅꯨꯡꯁꯤꯗ ꯂꯪꯒꯣꯏ ꯁꯒꯣꯜ ꯀꯥꯔꯨꯕꯤ, ꯀꯣꯂꯣꯏ ꯃꯤꯡꯂꯦꯟꯅ ꯃꯣꯔꯤꯕ, ꯃꯥꯔꯖꯤꯡ ꯑꯩꯒꯤꯗꯤ ꯇꯥꯎꯕꯤꯔꯣꯏ꯫ ꯉꯁꯤ ꯀꯣꯔꯧꯅꯨꯡ ꯅꯍꯥꯛꯄꯨ ꯀꯦꯒꯦ ꯅꯤꯡꯊꯧ ꯃꯄꯥꯔꯤ ꯑꯁꯤꯅ ꯅꯍꯥꯛꯄꯨ ꯂꯝꯖꯤꯡꯗꯨꯅ ꯄꯨꯕꯈꯛ ꯌꯥꯔꯨꯅꯨ꯫ ꯅꯍꯥꯟ ꯃꯈꯩꯅ ꯅꯍꯥꯟ ꯃꯈꯩꯅꯤ꯫ ꯉꯁꯤꯗꯤ ꯃꯥꯔꯖꯤꯡ ꯑꯩꯍꯥꯛꯅ ꯂꯪꯒꯣꯏ ꯁꯒꯣꯜ ꯅꯪꯒꯤ ꯈꯨꯔꯖꯤ ꯑꯗꯨ ꯄꯥꯏꯔꯗꯕꯅꯤ꯫ ꯂꯝꯀꯦꯠꯄ ꯂꯝꯍꯦꯟꯕ ꯍꯥꯏꯕ ꯏꯟꯗꯕ ꯂꯪꯒꯣꯏ ꯁꯒꯣꯜ ꯑꯗꯨ ꯑꯣꯏꯔꯣ꯫ ꯉꯁꯤ ꯀꯣꯔꯧꯅꯨꯡ ꯑꯁꯤꯗ ꯅꯪꯒꯤ ꯅꯆꯤꯟ ꯁꯤꯟꯊꯥꯅꯤ꯫ ꯂꯣꯏꯕꯤꯁꯤꯡ ꯑꯇꯥꯡꯕ ꯂꯥꯏꯝꯇꯣꯜ ꯆꯤꯡꯕꯨ ꯀꯥꯔꯨꯁꯤ, ꯉꯁꯤꯒꯤ ꯅꯨꯃꯤꯠ ꯑꯁꯤꯗ ꯀꯦꯒꯦ ꯅꯤꯡꯊꯧ ꯃꯄꯥꯔꯤ ꯑꯁꯤ ꯑꯋꯥ ꯍꯨꯏꯖꯣꯡ ꯂꯥꯡꯒꯟꯁꯤ ꯑꯗꯨꯝꯅꯗꯤ ꯑꯣꯏꯔꯦ ꯍꯥꯏꯔꯒ, ꯂꯥꯡꯒꯣꯏꯌꯨ, ꯂꯥꯡꯒꯣꯏ, ꯅꯪꯒꯤ ꯁꯥꯃ ꯄꯥꯡꯒꯜꯗꯤ ꯅꯕꯨꯙꯧ ꯃꯥꯔ ꯊꯥꯡꯃꯩ ꯍꯟꯕ ꯑꯩꯍꯥꯛꯅ ꯍꯥꯞꯂꯕꯅꯤ꯫ ꯏꯕꯨꯙꯧ ꯃꯥꯔꯖꯤꯡꯒꯤ ꯃꯋꯥꯏ ꯈꯨꯟꯐꯝ ꯇꯥꯕꯗ ꯃꯤꯠꯂꯨ ꯅꯥꯄꯨꯝ ꯏꯍꯧꯏ꯫ ꯃꯈꯣꯡ ꯑꯅꯤ ꯑꯗꯨ ꯋꯥꯡꯅ ꯊꯥꯡꯒꯠꯇꯨꯅ ꯅꯨꯡꯁꯤꯠ ꯑꯗꯣꯝꯗ ꯑꯣꯟꯁꯤꯟꯗꯨꯅ ꯏꯕꯨꯙꯧ ꯃꯥꯔꯖꯤꯡꯃꯛꯅꯤ ꯈꯟꯗꯨꯅ ꯈꯣꯏꯔꯝꯖꯩ꯫ ꯂꯥꯡꯒꯣꯏ ꯃꯍꯥꯛꯅ ꯃꯍꯥꯛꯀꯤ ꯃꯔꯣꯜꯗ ꯑꯁꯨꯝꯅ ꯏꯕꯨꯙꯧ ꯃꯥꯔꯖꯤꯡ ꯌꯦꯡꯅ ꯍꯥꯏꯔꯛꯂꯤ, "ꯂꯥꯡꯒꯣꯏ ꯁꯒꯣꯜꯗ ꯄꯣꯛꯆꯔꯕꯁꯨ ꯑꯩꯒꯤ ꯃꯄꯣꯛꯁꯤ ꯀꯌꯥꯗ ꯂꯥꯏꯕꯛ ꯐꯔꯤꯕ꯫ ꯅꯃꯨ ꯇꯥꯏꯕꯪ ꯃꯤꯅꯗꯤ ꯇꯥꯏꯕꯪ ꯃꯤꯔꯣꯜ ꯈꯪꯗꯕꯣꯏ ꯍꯦꯛꯇ ꯃꯅꯤꯡꯉꯤ꯫ ꯑꯗꯨꯕꯨ ꯇꯥꯏꯕꯪꯒꯤ ꯂꯣꯟꯆꯠ ꯈꯔ ꯑꯃꯗꯤ ꯑꯩꯈꯣꯏꯁꯨ ꯃꯈꯪꯉꯤ, ꯑꯩꯈꯣꯏꯁꯨ ꯊꯃꯣꯏ ꯄꯥꯜꯂꯤ꯫ ꯅꯃꯨ ꯇꯥꯏꯕꯪꯁꯤꯡ ꯑꯁꯤꯒꯤ ꯃꯇꯦꯡ ꯄꯥꯡꯉꯤ꯫ ꯇꯥꯏꯕꯪ ꯁꯦꯝꯕ ꯃꯄꯨ ꯃꯍꯥꯛꯅ ꯊꯧꯁꯤꯍꯟꯈꯤꯕꯅꯤ꯫ ꯆꯤꯉꯨ ꯈꯣꯌꯨꯝ ꯂꯥꯏꯅꯤꯡꯊꯧ, ꯂꯥꯡꯒꯣꯏ ꯁꯒꯣꯜ ꯑꯉꯧꯕ, ꯁꯥꯃꯨꯗꯣꯟ ꯈꯣꯡꯅꯦꯠꯅꯕꯨ, ꯂꯥꯡꯒꯣꯏ ꯑꯩꯕꯨ ꯊꯧꯁꯤꯕꯤꯕ ꯑꯩꯒꯤ ꯏꯔꯥꯏꯕꯛ ꯑꯁꯤ ꯊꯝꯕꯥꯜ ꯁꯥꯠꯂꯤꯗꯨ꯫" ꯏꯕꯨꯙꯧ ꯃꯥꯔꯖꯤꯡꯅ ꯍꯥꯏꯔꯛꯏ, "ꯂꯥꯡꯒꯣꯏꯅ ꯋꯥꯍꯩ ꯇꯥꯕꯗꯤ ꯄꯦꯜꯂꯦꯗꯣ, ꯅꯆꯤꯟ ꯁꯤꯟꯊꯥ ꯑꯗꯨ ꯂꯦꯝꯅꯃꯛ ꯄꯥꯡꯕ ꯉꯝꯖꯔꯨ꯫" ꯑꯁꯨꯝꯅ ꯍꯥꯏꯔꯝꯂꯒ ꯏꯕꯨꯙꯧ ꯃꯥꯔꯖꯤꯡ ꯑꯗꯨ ꯅꯨꯡꯁꯤꯠꯀꯨꯝꯅ ꯂꯥꯡꯑꯣꯟ ꯂꯝꯕ ꯑꯗꯨ ꯂꯥꯡꯑꯣꯟ ꯀꯨꯝꯍꯩ ꯑꯗꯨ ꯂꯣꯏꯗꯨꯅ ꯃꯥꯡꯈ꯭ꯔꯦ꯫ ꯂꯥꯡꯒꯣꯏ ꯁꯒꯣꯜ ꯃꯣꯔꯤꯕ ꯃꯆꯤꯟ ꯁꯤꯟꯊꯥ ꯄꯥꯡꯅꯕ ꯉꯥꯏꯗꯨꯅ ꯂꯩꯈ꯭ꯔꯦ꯫ ꯀꯦꯒꯦ ꯅꯤꯡꯊꯧ ꯃꯄꯥꯔꯤ ꯐꯤꯖꯦꯠ ꯂꯩꯇꯦꯡ ꯂꯣꯏꯗꯨꯅ ꯁꯒꯣꯜ ꯁꯪꯗ ꯆꯪꯂꯛꯂꯤ꯫ ꯁꯒꯣꯜ ꯍꯟꯖꯕꯅ ꯂꯥꯡꯒꯣꯏ ꯁꯒꯣꯜ ꯑꯗꯨ ꯊꯧꯔꯥꯡ ꯇꯧꯗꯨꯅ ꯉꯁꯥꯏꯗꯒꯤ ꯁꯦꯝꯕ ꯁꯥꯕ ꯂꯣꯏꯔꯕ ꯃꯣꯔꯤꯕ ꯑꯗꯨ ꯄꯨꯊꯣꯔꯛꯏ꯫ ꯃꯣꯔꯤꯕꯅ ꯀꯦꯒꯦ ꯅꯤꯡꯊꯧ ꯃꯄꯥꯔꯤ ꯑꯗꯨ ꯎꯕꯃꯛꯇꯗ ꯃꯍꯥꯛꯀꯤ ꯅꯨꯡꯗ ꯈꯜꯂꯤ, "ꯈꯪꯅꯤꯕ, ꯉꯁꯤꯗꯤ ꯀꯨꯝꯍꯩ ꯅꯨꯡꯉꯥꯏꯅꯤ꯫" ꯃꯣꯔꯤꯕ ꯎꯕꯃꯛꯇꯗ ꯂꯤꯛꯂꯥꯏ ꯈꯣꯝꯕꯅ ꯍꯥꯏꯔꯛꯏ, "ꯐꯖꯕꯗ ꯃꯄꯥ ꯂꯩꯇꯦ, ꯍꯥꯏꯕ ꯏꯟꯕꯗ ꯃꯄꯥ ꯂꯩꯇꯦ꯫ ꯌꯦꯡꯂꯨ ꯌꯦꯡꯂꯨꯔꯒ ꯃꯒꯨꯟ ꯂꯩꯕꯁꯨ ꯑꯁꯨꯃꯛ ꯍꯦꯟꯒꯠꯂꯛꯏ꯫ ꯊꯝꯃꯝꯕ ꯑꯍꯤꯡꯗ ꯊꯣꯛꯄ ꯈꯣꯡꯖꯣꯝ ꯅꯨꯕꯤꯒꯨꯝꯅ ꯍꯦꯛ ꯅꯤꯡꯊꯤꯖꯩꯗ ꯃꯣꯔꯤꯕ ꯅꯪꯁꯤ꯫ ꯉꯁꯤ ꯀꯣꯔꯧ ꯅꯣꯡꯗꯤ ꯂꯣꯏꯕꯤ ꯆꯤꯡꯈꯣꯡ ꯆꯤꯡꯌꯥ ꯑꯁꯤꯗ ꯆꯠꯇꯨꯅ ꯌꯥꯔꯧ ꯁꯥꯕꯨ ꯁꯥꯗꯥꯜꯂꯨꯁꯤ꯫" ꯑꯁꯨꯝ ꯇꯧꯅ ꯃꯣꯔꯤꯕꯒꯤ ꯁꯌꯥꯡꯊꯛ ꯑꯗꯨꯗ ꯀꯦꯒꯦ ꯅꯤꯡꯊꯧ ꯃꯄꯥꯔꯤ ꯂꯤꯛꯂꯥꯏ ꯈꯣꯝꯕ ꯑꯗꯨ ꯇꯣꯡꯈꯠꯈ꯭ꯔꯦ꯫ ꯃꯅꯥꯏ ꯃꯁꯦꯜ ꯈꯔ ꯑꯃꯒ ꯂꯣꯏꯅꯗꯨꯅ ꯂꯣꯏꯕꯤ ꯆꯤꯡꯒꯤ ꯈꯔ ꯂꯥꯞꯄ ꯃꯐꯝ ꯑꯃꯗ ꯁꯥꯗꯥꯟꯕ ꯈꯣꯡꯗꯣꯏꯔꯛꯂꯤ꯫ ꯅꯤꯡꯊꯧ ꯃꯄꯥꯔꯤ ꯑꯃ ꯑꯣꯏꯕꯒꯤ ꯐꯤꯖꯦꯠ ꯂꯩꯇꯦꯡ ꯇꯧꯗꯨꯅ ꯂꯥꯡꯒꯣꯏ ꯁꯒꯣꯜ ꯊꯛ ꯑꯗꯨꯗ ꯇꯣꯡꯗꯨꯅ ꯂꯥꯛꯄꯗꯤ ꯃꯅꯥꯏ ꯃꯁꯤꯟ ꯀꯌꯥꯒ ꯂꯣꯏꯅꯗꯨꯅ ꯀꯦꯒꯦ ꯌꯥꯡꯕꯤ ꯊꯛ ꯑꯗꯨꯗ ꯆꯠꯄꯗꯤ ꯍꯥꯏꯅꯤꯡꯉꯥꯏ ꯂꯩꯇꯅ ꯐꯖꯩ꯫ ꯑꯗꯨꯝꯅ ꯂꯥꯡꯒꯣꯏ ꯁꯒꯣꯜ ꯑꯗꯨ ꯀꯦꯒꯦ ꯌꯥꯡꯕꯤ ꯊꯛ ꯑꯗꯨꯗ ꯂꯥꯛꯄ ꯑꯗꯨꯗ ꯅꯤꯡꯊꯧ ꯐꯝꯅꯥꯏꯕ ꯅꯤꯉꯣꯜ ꯂꯥꯛꯄꯒꯤ ꯃꯃꯣꯝ ꯂꯥꯡꯍꯩꯕꯤ ꯑꯗꯨ ꯂꯤꯛꯂꯥꯏꯈꯣꯝꯕ ꯑꯗꯨ ꯎꯔꯤ꯫ ꯂꯤꯛꯂꯥꯏꯈꯣꯝꯕꯅ ꯂꯥꯡꯒꯣꯏ ꯁꯒꯣꯜ ꯊꯧꯗꯨꯅ ꯆꯠꯈꯤꯕ ꯑꯗꯨ ꯃꯤꯠ ꯀꯨꯞꯇꯅ ꯌꯦꯡꯖꯍꯧꯔꯤ꯫ ꯂꯥꯡꯍꯩꯕꯤ ꯃꯣꯏꯔꯥꯡ ꯈꯣꯔꯤ ꯀꯩꯊꯦꯜꯗ ꯌꯨꯕꯤ ꯈꯨꯗꯣꯞ ꯑꯃ ꯂꯩꯒꯦ ꯍꯥꯏꯗꯨꯅ ꯆꯠꯂꯨꯕꯅꯤ꯫ ꯃꯅꯥꯏ ꯅꯨꯕꯤ ꯂꯩꯁꯤꯇꯣꯝꯕꯤꯒ ꯃꯃꯤꯠ ꯃꯅꯥ ꯂꯥꯎꯊꯣꯛꯇꯨꯅ ꯃꯌꯥ ꯑꯗꯨ ꯂꯥꯎꯅ ꯀꯥꯗꯨꯅ ꯀꯦꯒꯦ ꯅꯤꯡꯊꯧ ꯃꯄꯥꯔꯤ ꯑꯗꯨꯅ ꯆꯠꯈꯤꯕ ꯑꯗꯨ ꯃꯤꯠꯌꯦꯡ ꯇꯥꯝꯗ꯭ꯔꯤ ꯐꯥꯎꯕ ꯌꯦꯡꯗꯨꯅ ꯂꯩ꯫ ꯃꯗꯨ ꯎꯕꯗ ꯂꯩꯁꯤꯇꯣꯝꯕꯤ ꯑꯗꯨ ꯊꯤꯛ ꯊꯤꯛ ꯂꯥꯎꯅ ꯃꯆꯤꯜ ꯈꯨꯝꯗꯨꯅ ꯅꯣꯛꯏ꯫ ꯑꯗꯨꯒ ꯂꯥꯡꯍꯩꯕꯤ ꯌꯦꯡꯗꯨꯅ ꯍꯥꯏꯔꯛꯏ, "ꯑꯣ ꯃꯤꯠꯌꯦꯡꯗꯨꯕꯨ ꯀꯔꯤ ꯃꯤꯠꯌꯦꯡ ꯀꯧꯕꯒꯦ? ꯇꯨꯔꯦꯜ ꯂꯥꯏꯖꯒꯨꯝꯅ ꯊꯦꯛꯅ ꯈꯣꯏꯅ ꯀꯦꯒꯦ ꯅꯤꯡꯊꯧ ꯃꯄꯥꯔꯤ ꯑꯁꯤꯒꯤ ꯇꯨꯡꯌꯥꯟ ꯇꯝꯅ ꯏꯟꯅꯈ꯭ꯔꯒꯦ ꯈꯜꯂꯕ꯭ꯔꯣ ꯁꯅꯥ ꯏꯕꯦꯝꯃ? ꯃꯤꯠꯌꯦꯡꯗꯣ ꯈꯔꯗꯤ ꯍꯦꯟꯃꯜꯂꯤ꯫ ꯀꯦꯒꯦ ꯌꯥꯡꯕꯤꯊꯛ ꯑꯆꯠ ꯑꯋꯣꯡꯁꯤꯡꯅ ꯀꯨꯝꯍꯩꯗꯧꯅ ꯌꯦꯡꯅꯈ꯭ꯔꯦ꯫ ꯍꯌꯤꯡ ꯆꯪꯕꯒ ꯈꯪꯂꯔꯣꯏꯀꯣ ꯌꯥꯅꯨꯡꯗ꯫" ꯂꯩꯁꯤꯇꯣꯝꯕꯤꯒꯤ ꯋꯥꯍꯩ ꯑꯗꯨꯗ ꯂꯥꯡꯍꯩꯕꯤ ꯑꯗꯨ ꯋꯥꯈꯜ ꯇꯥꯔꯛꯏ꯫ ꯃꯁꯥꯗ ꯏꯀꯥꯏꯕ ꯐꯥꯎꯔꯛꯏ꯫ ꯃꯤ ꯃꯌꯥꯝ ꯑꯃ ꯃꯉꯣꯟꯗ ꯀꯤꯔꯨꯞ ꯀꯤꯔꯨꯞ ꯌꯦꯡꯕ ꯑꯗꯨ ꯃꯍꯥꯛꯁꯨ ꯎꯔꯨꯔꯤ꯫ ꯇꯥꯡꯖ ꯃꯥꯏꯊꯣꯡ ꯑꯗꯨ ꯍꯥꯏꯒꯠꯄ ꯉꯝꯗ꯭ꯔꯤ꯫ ꯋꯥꯔꯛꯀꯤ ꯇꯌꯥꯜ ꯑꯉꯥꯡꯕꯒꯨꯝꯅ ꯉꯥꯡꯁꯪ ꯉꯥꯡꯁꯤꯟꯈ꯭ꯔꯦ꯫ ꯏꯀꯥꯏ ꯈꯪ ꯀꯪꯀꯣꯠ ꯁꯥꯎꯁꯤꯟꯅꯩ꯫ ꯑꯗꯨꯒ ꯃꯅꯥꯏ ꯂꯩꯁꯤꯇꯣꯝꯕꯤꯗ ꯑꯁꯨꯝꯅ ꯍꯥꯏꯔꯛꯏ, "ꯍꯩꯈ꯭ꯔ ꯄꯣꯠꯅꯤ, ꯀꯥꯏ ꯀꯥꯏꯗꯒꯤ ꯊꯣꯔꯛꯂꯤꯕꯅꯣ ꯃꯌꯥꯝ ꯑꯗꯨꯕꯣ? ꯄ꯭ꯔꯃꯥꯂꯣ ꯄꯥꯟꯊꯩꯌꯣ ꯇꯧ ꯇꯧꯗꯨꯅ ꯉꯥꯡꯂꯤꯕꯁꯤ ꯍꯩꯈ꯭ꯔꯦ, ꯍꯩꯈ꯭ꯔꯦ꯫" ꯂꯩꯁꯤꯇꯣꯝꯕꯤꯅ, "ꯑꯗꯨꯕꯨꯗꯤ ꯑꯩꯅꯤꯗ ꯂꯩꯁꯤꯇꯣꯝꯕꯤ, ꯂꯩꯁꯤ ꯂꯩꯊꯣꯟꯕ ꯍꯩꯈ꯭ꯔꯕ꯫" ꯂꯥꯡꯍꯩꯕꯤꯅ ꯄꯥꯎꯈꯨꯝ ꯋꯥꯠꯇꯕꯤ ꯑꯣꯏꯅ ꯇꯧꯔꯗꯅ ꯑꯅꯤ ꯑꯗꯨ ꯋꯥꯔꯤ ꯁꯥꯅ ꯁꯥꯅ ꯂꯥꯛꯂꯤ ꯌꯥꯡꯗꯧ ꯂꯝꯕꯤ ꯑꯗꯨꯗ꯫ ꯂꯥꯡꯍꯩꯕꯤꯅ ꯍꯥꯏꯔꯛꯏ, "ꯃꯥꯒꯤ ꯃꯆꯤꯟꯁꯤ꯫" ꯂꯩꯁꯤꯇꯣꯝꯕꯤꯅ, "ꯑꯩꯒꯤ ꯆꯤꯟꯅ ꯁꯅꯥ ꯏꯕꯦꯝꯃꯗ ꯀꯔꯤꯕꯨ ꯍꯥꯏꯈ꯭ꯔꯒꯦ? ꯑꯣ, ꯐꯨꯝꯗꯨꯅ ꯊꯝꯕꯗꯣ ꯋꯥꯕꯅꯤ꯫ ꯑꯋꯥꯕꯗꯣ ꯑꯗꯨꯛ ꯎꯗꯨꯅ ꯅꯅꯥꯏꯅ ꯀꯥꯡꯖꯕꯅꯤ꯫ ꯐꯤꯁꯨ ꯐꯤꯁꯥꯝꯂꯒ ꯑꯃꯣꯠꯄ ꯀꯣꯛꯄꯅꯤ꯫ ꯑꯗꯨꯕꯨ ꯄꯨꯛꯅꯤꯡꯒꯤ ꯐꯤꯕꯥꯟꯗ ꯆꯨꯈꯤꯕ ꯅꯨꯡꯁꯤ ꯃꯆꯨꯗꯤ ꯄꯥꯛ ꯀꯣꯛꯎ ꯌꯥꯗꯕꯅꯤ꯫ ꯁꯨꯗꯣꯛꯂ ꯆꯥꯝꯊꯣꯛꯂꯒꯁꯨ ꯀꯣꯛꯂꯣꯏ꯫ ꯄꯥꯝꯃꯨꯕ ꯃꯉꯣꯟꯗ ꯁꯅꯥ ꯏꯕꯦꯝꯃꯒꯤ ꯊꯃꯣꯏꯗꯣ ꯆꯅꯥꯡ ꯑꯃꯨꯛꯇ ꯊꯣꯛꯍꯜꯂꯨꯗ꯫ ꯂꯥꯡꯍꯩꯕꯤ ꯂꯩꯁꯤꯇꯣꯝꯕꯤꯒꯤ ꯋꯥꯗꯨ ꯇꯥꯕꯗ ꯅꯣꯛꯏ꯫ ꯑꯗꯨꯒ ꯍꯥꯏꯔꯛꯏ, "ꯂꯩꯁꯤꯇꯣꯝꯕꯤ ꯍꯥꯏꯕꯤ ꯂꯥꯏꯍꯣꯔꯤ, ꯅꯪꯁꯤꯕꯨ ꯀꯃꯥꯏꯅ ꯉꯥꯡꯅꯁꯤꯒꯦ ꯑꯩꯕꯣ?" ꯂꯩꯁꯤꯇꯣꯝꯕꯤꯅ, "ꯑꯩꯅ ꯂꯥꯏꯍꯣꯔꯤ ꯑꯣꯏꯔꯕꯅꯤꯅ ꯁꯅꯥ ꯏꯕꯦꯝꯃꯅ ꯃꯣꯟꯅ ꯁꯦꯡꯉꯧ ꯂꯥꯛꯄꯤ꯫" ꯑꯅꯤ ꯑꯗꯨ ꯑꯁꯨꯝꯅ ꯋꯥ ꯋꯥ ꯇꯧꯗꯨꯅ ꯅꯣꯛꯃꯤꯟꯅꯩ꯫ ꯍꯥꯏꯁꯨ ꯍꯥꯏꯕꯅꯤ, ꯑꯉꯥꯡ ꯑꯣꯏꯔꯤꯉꯩꯗꯒꯤ ꯍꯧꯅ ꯀꯦꯒꯦ ꯅꯤꯡꯊꯧ ꯃꯄꯥꯔꯤ ꯂꯤꯛꯂꯥꯏ ꯈꯣꯝꯕ ꯑꯁꯤ ꯅꯤꯉꯣꯜ ꯂꯥꯛꯄꯒꯤ ꯃꯃꯣꯝ ꯂꯥꯡꯍꯩꯕꯤꯅ ꯅꯨꯡꯁꯤꯖꯗꯨꯅ ꯂꯥꯛꯆꯕꯅꯤ꯫ ꯄꯥꯝꯖꯩ꯫ ꯑꯗꯨꯕꯨ ꯃꯆꯤꯜꯅ ꯅꯣꯡꯃꯇꯗꯤ ꯍꯥꯏꯔꯨꯗ꯭ꯔꯤ꯫ ꯂꯣꯟꯅ ꯊꯨꯞꯅ ꯅꯨꯡꯁꯤꯖꯩ꯫ ꯂꯩꯁꯥꯕꯤ ꯃꯄꯨꯡ ꯐꯥꯔꯛꯂꯕ, ꯑꯄꯥꯝ ꯅꯨꯡꯁꯤ ꯐꯥꯎꯔꯛꯂꯕ ꯃꯇꯝ ꯑꯁꯤ ꯐꯥꯎꯕ ꯅꯨꯡꯁꯤ ꯍꯥꯏꯅ ꯐꯣꯡꯗꯣꯛꯄꯗꯤ ꯉꯝꯖꯗꯦ꯫ ꯊꯃꯣꯏ ꯈꯨꯇꯨꯝ ꯁꯨꯅ ꯈꯥꯡꯖꯩ꯫ ꯑꯗꯨꯕꯨ ꯂꯥꯡꯍꯩꯕꯤꯒꯤ ꯊꯃꯣꯏꯗ ꯂꯣꯜꯂꯤꯕ ꯃꯔꯣꯜ ꯑꯁꯤ ꯃꯍꯥꯛꯀꯤ ꯃꯅꯥꯏ ꯂꯩꯁꯤꯇꯣꯝꯕꯤꯅꯗꯤ ꯈꯪꯖꯩ꯫ ꯑꯗꯨꯕꯨ ꯅꯣꯡꯃꯇꯗꯤ ꯍꯥꯏꯗꯣꯛꯇꯦ꯫ ꯑꯗꯨꯅ ꯏꯇꯠ ꯇꯠꯇꯅ ꯍꯥꯏꯗꯣꯛꯈꯤꯅꯕ ꯍꯥꯏꯗꯨꯅ ꯂꯩꯁꯤꯇꯣꯝꯕꯤꯅ ꯂꯛꯅꯗꯨꯅ ꯀꯥꯏꯍꯧꯏ꯫ ꯂꯩꯁꯤꯇꯣꯝꯕꯤꯅ ꯀꯌꯥꯔꯛꯅꯣ ꯍꯥꯏꯔꯤꯕ, ꯃꯍꯥꯛꯅ ꯍꯥꯏꯕ ꯉꯝꯗ꯭ꯔꯕꯁꯨ ꯃꯍꯥꯛꯀꯤ ꯃꯍꯨꯠ ꯁꯤꯟꯗꯨꯅ ꯍꯥꯏꯕꯤꯒꯦ ꯍꯥꯏꯔꯕꯁꯨ ꯌꯥꯔꯝꯗꯦ ꯂꯥꯡꯍꯩꯕꯤꯅ꯫ ꯂꯩꯁꯤꯇꯣꯝꯕꯤꯅ ꯍꯥꯏꯔꯛꯏ, "ꯍꯥꯀꯠꯆꯕꯗꯤ ꯍꯣꯠꯂꯒ ꯐꯕꯅꯤ, ꯁꯅꯥ ꯏꯕꯦꯝꯃ꯫ ꯇꯤꯂꯥꯏꯈꯨꯝꯕꯤ ꯄꯥꯏꯔꯕꯗꯤ ꯇꯤꯂꯥꯏꯈꯨꯝꯕꯤ ꯆꯨꯕ ꯇꯥꯕꯅꯤ, ꯀꯥꯎꯅꯨ꯫" ꯑꯁꯤꯇꯅꯤ ꯍꯥꯏꯈꯤꯕ꯫ ꯑꯗꯨꯕꯨ ꯊꯧꯁꯥ ꯋꯥꯁꯥꯔꯨꯗꯤ ꯃꯍꯥꯛꯀꯤ ꯋꯥꯈꯜꯗ ꯐꯣꯡꯗꯣꯛꯇꯕ ꯅꯨꯡꯁꯤꯕꯁꯤꯅ ꯃꯍꯦꯜꯂꯤ꯫ ꯌꯦꯇꯨꯝ ꯃꯅꯥꯗ ꯂꯪ ꯂꯦꯡꯕꯒꯨꯝꯅ ꯈꯖꯤꯛ ꯈꯖꯤꯛ ꯊꯃꯣꯏꯅꯨꯡꯗ ꯈꯟꯖꯩ꯫ ꯃꯜꯂ ꯃꯜꯂ ꯂꯩꯅꯨꯡꯁꯤ, ꯁꯤꯡꯉꯦ ꯂꯩꯔꯥꯡꯒꯤ ꯂꯩꯅꯝꯁꯨ ꯀꯨꯏꯔ ꯀꯨꯏꯔꯒ ꯍꯦꯜꯂꯤ ꯃꯅꯝ ꯅꯨꯡꯁꯤꯕ꯫ ꯅꯨꯡꯁꯤꯕ ꯂꯩꯔꯥꯡꯒꯤ ꯂꯩꯅꯝ ꯂꯤꯗꯨꯅ ꯊꯝꯕꯒꯨꯝꯅ ꯊꯃꯣꯏ ꯂꯥꯏꯌꯨꯝ ꯑꯗꯨꯗ ꯂꯤꯗꯨꯅ ꯊꯝꯖꯒꯦ꯫ ꯑꯁꯣꯝꯗꯅ ꯀꯝꯗꯧꯔꯤ? ꯀꯦꯒꯦ ꯅꯤꯡꯊꯧ ꯃꯄꯥꯔꯤ ꯃꯅꯥꯏ ꯃꯁꯦꯜꯁꯤꯡꯒ ꯂꯣꯏꯅꯗꯨꯅ ꯂꯣꯏꯕꯤ ꯆꯤꯡꯈꯣꯡ ꯇꯥꯅ ꯌꯧꯔꯛꯂꯤ꯫ ꯁꯥꯗꯥꯟꯕ ꯂꯥꯛꯄꯗꯤ ꯁꯥ ꯑꯃꯠꯇ ꯎꯗ꯭ꯔꯤ꯫ ꯉꯁꯤꯗꯤ ꯃꯈꯣꯏꯁꯨ ꯈꯔ ꯃꯅꯨꯡ ꯍꯟꯖꯤꯟꯕ ꯎꯃꯪꯒꯤ ꯁꯔꯨꯛ ꯑꯃꯗ ꯆꯪꯁꯤꯟꯗꯨꯅ ꯌꯦꯡꯉꯁꯤ ꯍꯥꯏꯔꯤ꯫ ꯃꯈꯣꯏꯁꯤꯡ ꯑꯗꯨ ꯆꯤꯡꯅꯨꯡꯗ ꯆꯪꯂꯛꯂꯤ꯫ ꯆꯤꯡꯖꯤꯟ ꯃꯇꯝꯒ ꯑꯣꯏꯔꯛꯂꯤ꯫ ꯂꯣꯛꯇꯒꯤ ꯆꯦꯟꯊꯔꯛꯄ ꯏꯆꯦꯜ ꯀꯌꯥ ꯅꯨꯡꯂꯛ ꯑꯗꯨꯗ ꯐꯥꯡ ꯐꯥꯡꯗꯨꯅ ꯃꯥꯒꯤ ꯃꯥꯒꯤ ꯃꯥꯏꯀꯩ ꯌꯦꯡꯗꯨꯅ ꯆꯦꯜꯂꯤ꯫ ꯅꯤꯡꯊꯧ ꯃꯅꯥꯏ ꯑꯃꯅ ꯍꯥꯏꯔꯛꯏ, ꯐꯖꯈ꯭ꯔꯦꯗ ꯎꯃꯪ ꯑꯁꯤꯗꯤ, ꯑꯃꯨꯛꯇꯕꯨ ꯆꯠꯇ꯭ꯔꯤ꯫ ꯑꯁꯨꯛ ꯐꯖꯕ ꯎꯃꯪ ꯑꯁꯤꯗꯤ ꯏꯃꯥꯅ ꯄꯣꯛꯄꯗꯒꯤ ꯎꯗ꯭ꯔꯤ꯫ ꯂꯨꯔꯕ ꯂꯣꯛꯅꯨꯡ ꯂꯥꯏꯖ ꯑꯁꯤꯅ ꯇ꯭ꯔꯣꯡ ꯇ꯭ꯔꯣꯡ ꯆꯦꯟꯊꯔꯤꯕ ꯃꯐꯝ ꯑꯁꯤꯗ ꯁꯥꯗꯥꯂꯕꯗꯤ ꯁꯣꯏꯗꯅ ꯐꯪꯒꯅꯤ ꯊꯥꯖꯩꯗꯨ, ꯀꯦꯒꯦ ꯅꯤꯡꯊꯧ ꯃꯄꯥꯔꯤ ꯂꯤꯛꯂꯥꯏ ꯏꯕꯨꯡꯉꯣ꯫" ꯂꯤꯛꯂꯥꯏ ꯈꯣꯝꯕꯅ, "ꯇꯌꯣꯝ ꯃꯤꯅꯥ ꯏꯁꯥ, ꯉꯁꯤ ꯀꯣꯔꯣ ꯅꯣꯡ ꯑꯁꯤꯗ ꯌꯥꯔꯧꯁꯥ ꯑꯃꯠꯇ ꯐꯥꯗ꯭ꯔꯤ ꯐꯥꯎꯕ ꯀꯦꯒꯦ ꯃꯣꯏꯔꯥꯡ ꯂꯝꯗꯝ ꯄꯥꯡꯈ꯭ꯔꯔꯣꯏ꯫ ꯉꯁꯤ ꯀꯣꯔꯣ ꯅꯣꯡ ꯌꯥꯔꯧꯁꯥ ꯑꯃꯠꯇ ꯑꯩꯒꯤ ꯏꯈꯨꯠ ꯑꯁꯤꯗ ꯊꯋꯥꯏ ꯊꯥꯗ꯭ꯔꯕꯗꯤ ꯁꯥꯃꯨ ꯃꯥꯏ ꯑꯁꯤ ꯄꯟꯊꯧ ꯃꯥꯡꯗ ꯎꯠꯄ ꯉꯝꯂꯔꯣꯏ꯫ ꯏꯅꯥ ꯏꯁꯥ, ꯃꯝꯅ ꯊꯦꯡꯅ ꯍꯜꯂꯕꯁꯨ ꯌꯥꯔꯧꯁꯥ ꯀꯧꯕ ꯑꯃꯠꯇꯗꯤ ꯐꯥꯔꯁꯤ꯫ ꯀꯣꯔꯧꯁꯨ ꯋꯥꯇꯣꯜ ꯂꯣꯝꯂꯛꯀꯗꯧꯔꯤ꯫" ꯑꯁꯨꯝꯅ ꯃꯈꯣꯏ ꯃꯁꯦꯜ ꯑꯗꯨ ꯌꯥꯔꯧꯁꯥ ꯊꯤꯔꯤꯉꯩ, ꯏꯈꯪ ꯈꯪꯍꯧꯗꯅ ꯄꯥꯝꯕ ꯀꯩ ꯑꯃꯅ ꯈꯣꯡꯕꯒꯤ ꯃꯈꯣꯜ ꯑꯃ ꯎꯃꯪꯗꯨꯗꯒꯤ ꯇꯥꯔꯛꯂꯤ꯫ ꯀꯩ ꯑꯗꯨꯒꯤ ꯃꯈꯣꯜ ꯇꯥꯕꯗ ꯂꯥꯡꯒꯣꯏ ꯁꯒꯣꯜꯁꯤꯡ ꯑꯗꯨ, ꯃꯔꯨ ꯑꯣꯏꯅ ꯅꯤꯡꯊꯧ ꯃꯅꯥꯏꯁꯤꯡꯅ ꯇꯣꯡꯂꯤꯕ ꯑꯗꯨ ꯇꯪꯗꯨ ꯂꯩꯇꯥꯅ ꯂꯩꯌꯨ ꯍꯥꯏꯕ ꯌꯥꯔꯛꯇ꯭ꯔꯤ꯫ ꯄꯥꯝꯕ ꯀꯩ ꯑꯗꯨꯗꯤ ꯏꯆꯝ ꯆꯝꯕ ꯀꯩ ꯅꯠꯇꯦ, ꯑꯌꯥꯡ ꯂꯩꯃ ꯄꯥꯟꯊꯣꯏꯕꯤ ꯏꯃꯥꯅ ꯑꯣꯟꯕ ꯀꯩꯅꯤ꯫ ꯄꯥꯝꯕ ꯀꯩ ꯑꯗꯨꯒꯤ ꯃꯈꯣꯜ ꯑꯗꯨ ꯂꯥꯞꯅ ꯇꯥꯔꯝꯕꯗꯒꯤ ꯑꯁꯨꯝ ꯑꯁꯨꯝ ꯅꯛꯁꯤꯜꯂꯛꯂꯤ꯫ ꯀꯩ ꯃꯈꯣꯜ ꯑꯗꯨ ꯇꯥꯕꯗ ꯅꯤꯡꯊꯧ ꯃꯅꯥꯏꯁꯤꯡ ꯑꯗꯨ ꯃꯁꯝ ꯆꯞ ꯆꯞ ꯌꯨꯡꯂꯤ꯫ ꯅꯤꯡꯊꯧ ꯃꯅꯥꯏꯁꯤꯡ ꯑꯗꯨꯒꯤ ꯃꯔꯛꯇ ꯈ꯭ꯋꯥꯏꯗꯒꯤ ꯀꯤꯒꯟꯕ ꯁꯥꯅꯧ ꯑꯗꯨ ꯁꯒꯣꯜ ꯑꯗꯨ ꯇꯣꯡꯅ ꯇꯣꯡꯅ ꯍꯤꯛꯅ ꯍꯤꯛꯅ ꯀꯞꯂꯛꯂꯤ꯫ ꯑꯗꯨꯒ ꯑꯁꯨꯝꯅ ꯍꯥꯏꯔꯛꯏ, "ꯑꯩ ꯎꯃꯪꯒꯤ ꯐꯖꯕꯒ ꯄꯥꯝꯖꯗ꯭ꯔꯤ꯫ ꯎꯃꯪꯒꯤ ꯐꯖꯕꯁꯤꯗ ꯑꯊꯤꯕ ꯀꯩ ꯑꯃꯁꯨ ꯊꯣꯔꯛꯂꯤ꯫ ꯍꯣ ꯄꯥꯂꯦꯝ ꯏꯃꯥ ꯅꯨꯡꯁꯤꯕꯤ, ꯅꯪꯅꯗꯤ ꯉꯁꯤꯗꯨ ꯍꯥꯏꯖꯕꯅꯤꯀꯣ꯫ ꯍꯣ ꯄꯥꯂꯦꯝ ꯏꯃꯥ, ꯅꯆꯥꯗꯤ ꯏꯃꯥꯅ ꯍꯥꯏꯕ ꯏꯜꯍꯧꯗ꯭ꯔꯤ꯫ ꯑꯩ ꯌꯥꯝꯅ ꯄꯦꯟꯗꯦꯗ꯫" ꯂꯤꯛꯂꯥꯏ ꯈꯣꯝꯕꯅ ꯍꯥꯏꯔꯛꯏ, "ꯁꯥꯅꯧ ꯏꯕꯨꯡꯉꯣ, ꯅꯪꯁꯤ ꯏꯕꯣ ꯄꯥꯡꯃꯟꯗꯦꯗꯀꯣ꯫ ꯑꯩꯈꯣꯏ ꯑꯁꯨꯛ ꯌꯥꯝꯅ ꯂꯩꯔꯤꯕꯁꯤ ꯅꯪꯁꯤ ꯀꯤꯒꯟꯈ꯭ꯔꯦꯗꯀꯣ꯫" ꯁꯥꯅꯧꯅ ꯍꯥꯏꯔꯛꯏ, "ꯃꯆꯥ ꯏꯕꯨꯡꯉꯣ, ꯀꯔꯤꯒꯤ ꯀꯤꯔꯣꯏꯗ꯭ꯔꯤ? ꯐꯔꯁꯨ ꯐꯠꯇ꯭ꯔꯕꯁꯨ ꯇꯥꯔꯤꯕ ꯃꯈꯣꯜꯁꯤ ꯄꯥꯝꯕ ꯀꯩꯅꯤ ꯃꯆꯥ ꯏꯕꯨꯡꯉꯣ꯫" ꯂꯤꯛꯂꯥꯏ ꯈꯣꯝꯕꯅ, "ꯀꯩ ꯑꯣꯏꯔꯒ ꯀꯩꯗꯧꯔꯒꯦ?" ꯁꯥꯅꯧꯅ, "ꯑꯁꯤꯅ ꯑꯩꯕꯨ ꯁꯦꯠ ꯁꯦꯠꯇꯨꯅ ꯆꯥꯈ꯭ꯔꯕꯗꯤ ꯑꯩꯗꯤ ꯃꯥꯡꯖꯗ꯭ꯔꯣ? ꯑꯩꯗꯤ ꯍꯟꯗꯛꯅ ꯂꯥꯛꯂꯤꯕ ꯏꯉꯥ ꯊꯥ ꯑꯁꯤꯗ ꯊꯝꯅꯥ ꯄꯣꯛꯄꯤꯒꯤ ꯉꯥꯡꯂꯩꯕꯤꯒꯤ ꯂꯨꯍꯣꯡꯒꯗꯕꯁꯨ ꯀꯨꯏꯔꯛꯇ꯭ꯔꯤ꯫ ꯂꯨꯍꯣꯡ ꯐꯝꯂꯝꯗꯥꯏ ꯑꯁꯤꯗ ꯑꯩ ꯀꯩꯅ ꯆꯥꯗꯨꯅ ꯁꯤꯕꯒ ꯉꯝꯈꯤꯔꯣꯏ꯫ ꯁꯅꯧꯒꯤ ꯋꯥꯗꯨ ꯇꯥꯕꯗ ꯅꯤꯡꯊꯧ ꯃꯅꯥꯏ ꯑꯇꯩꯁꯤꯡ ꯑꯗꯨꯁꯨ ꯅꯣꯛꯏ꯫ ꯊꯤꯗ ꯑꯉꯥꯎꯕꯁꯤꯗꯤ꯫ ꯄꯥꯝꯕ ꯀꯩ ꯈꯣꯡꯂꯒ ꯂꯨꯍꯣꯡ ꯐꯥꯟ ꯐꯝꯕ ꯐꯪꯂꯔꯣꯏ ꯍꯥꯏꯔꯤꯕ ꯋꯥꯇꯥ ꯑꯁꯤꯕꯨ꯫ ꯍꯥꯏꯅ ꯍꯥꯏꯅ ꯑꯌꯥꯡ ꯂꯩꯃ ꯄꯥꯟꯊꯣꯏꯕꯤ ꯏꯃꯥꯅ ꯂꯥꯡꯑꯣꯟꯕ ꯄꯥꯝꯕ ꯀꯩꯔꯦꯜ ꯀꯩꯖꯥꯎ ꯑꯗꯨ ꯂꯣꯛꯅꯨꯡ ꯂꯩꯕ ꯆꯤꯡꯖꯨꯝ ꯂꯥꯏꯖ ꯆꯦꯜꯂꯤꯕ ꯏꯆꯦꯜ ꯑꯗꯣꯝꯗꯒꯤ ꯉꯪꯗꯨꯅ ꯂꯥꯏꯖ ꯏꯆꯦꯜ ꯑꯗꯨꯗ ꯈꯣꯡ ꯊꯥꯗꯨꯅ ꯊꯣꯔꯛꯂꯤ꯫ ꯆꯥꯎꯔꯕ ꯄꯥꯝꯕ ꯀꯩ ꯑꯗꯨꯒꯤ ꯃꯁꯦꯛ ꯃꯉꯥꯜ ꯑꯗꯨꯅ ꯃꯃꯤ ꯑꯣꯏꯅ ꯁꯅꯥ ꯑꯍꯤꯡꯕ ꯃꯆꯨꯒꯨꯝꯅ ꯂꯥꯏꯖ ꯏꯄꯥꯛ ꯑꯗꯨꯗ ꯃꯃꯤ ꯑꯣꯏꯅ ꯇꯥꯔꯝꯃꯤ꯫ ꯏꯃꯥ ꯃꯍꯥꯛꯅ ꯑꯣꯜꯂꯛꯄ ꯀꯩ ꯑꯗꯨꯅ ꯃꯈꯣꯏꯕꯨ ꯀꯤꯍꯟ ꯈꯪꯍꯟꯅꯕꯒꯤꯗꯃꯛ ꯂꯥꯛꯂꯤꯕꯅꯤ ꯍꯥꯏꯕꯗꯤ ꯃꯈꯣꯏꯗꯤ ꯈꯪꯕ ꯅꯠꯇꯦ꯫ ꯄꯥꯝꯕ ꯀꯩ ꯑꯗꯨ ꯂꯥꯛꯄ ꯎꯕꯗ ꯅꯤꯡꯊꯧ ꯃꯅꯥꯏ ꯁꯒꯣꯜꯁꯤꯡ ꯑꯗꯨ ꯂꯥꯛꯅ ꯐꯅꯕ ꯉꯝꯗ꯭ꯔꯤ꯫ ꯃꯈꯣꯡ ꯑꯗꯨ ꯋꯥꯡꯅ ꯋꯥꯡꯅ ꯊꯥꯡꯒꯠꯇꯨꯅ ꯁꯒꯣꯜꯁꯤꯡ ꯑꯗꯨ ꯄꯥꯝꯕ ꯀꯩ ꯑꯗꯨꯒ ꯃꯥꯌꯣꯛꯅꯕ ꯉꯝꯗꯅ ꯃꯈꯣꯏꯅ ꯂꯩꯔꯤꯕ ꯃꯐꯝ ꯑꯗꯨ ꯊꯥꯗꯣꯛꯇꯨꯅ ꯆꯦꯟꯕ ꯌꯥꯎꯅꯔꯤ꯫ ꯄꯥꯝꯕ ꯀꯩ ꯑꯗꯨ ꯎꯕꯇꯗ ꯅꯤꯡꯊꯧ ꯃꯅꯥꯏꯁꯤꯡ ꯑꯗꯨ ꯄꯥꯝꯕ ꯀꯩ ꯂꯥꯟꯊꯦꯡꯅꯕ ꯉꯝꯅꯤ ꯈꯜꯂꯝꯕ ꯑꯗꯨ ꯊꯧꯅꯥꯁꯤꯡ ꯑꯗꯨ ꯃꯌꯦꯡ ꯇꯥꯔꯤ꯫ ꯃꯗꯨꯒꯤ ꯃꯍꯨꯠ ꯊꯋꯥꯏ ꯅꯝꯗ ꯄꯣꯗꯨꯅ ꯃꯐꯝ ꯑꯗꯨ ꯊꯥꯗꯣꯛꯇꯨꯅ ꯆꯦꯟꯈ꯭ꯔꯦ꯫ ꯀꯦꯒꯦ ꯅꯤꯡꯊꯧ ꯃꯄꯥꯔꯤ ꯂꯤꯛꯂꯥꯏ ꯈꯣꯝꯕ ꯑꯗꯨꯁꯨ ꯆꯥꯎꯔꯕ ꯀꯩ ꯑꯗꯨ ꯎꯕꯗ ꯂꯝꯕꯥ ꯄꯥꯗꯨꯅ ꯁꯥꯃꯨ ꯃꯥꯌꯣꯛꯅꯕ ꯉꯝꯅꯤ ꯊꯥꯖꯔꯛꯇ꯭ꯔꯤ꯫ ꯃꯇꯝ ꯑꯁꯤꯗ ꯀꯩ ꯑꯁꯤꯒ ꯑꯣꯟꯁꯤꯟꯗꯨꯅ ꯁꯤꯡꯅꯔꯨꯕ ꯌꯥꯕ ꯃꯇꯥꯡ ꯅꯠꯇ꯭ꯔꯦ ꯈꯜꯂꯝꯃꯤ꯫ ꯃꯍꯥꯛꯁꯨ ꯊꯋꯥꯏ ꯍꯤꯡꯅꯕ ꯆꯦꯜꯂꯤ꯫ ꯑꯗꯨꯕꯨ ꯑꯉꯛꯄꯅꯤ, ꯃꯍꯥꯛꯅ ꯇꯣꯡꯂꯤꯕ ꯂꯥꯡꯒꯣꯏ ꯁꯒꯣꯜ ꯃꯣꯔꯤꯕꯗꯤ ꯅꯤꯡꯊꯧ ꯃꯅꯥꯏꯁꯤꯡ ꯑꯗꯨꯅ ꯆꯠꯂꯤꯕ ꯌꯥꯡꯗꯧ ꯂꯝꯕꯤ ꯑꯗꯣꯝꯗ ꯆꯠꯂꯝꯗꯦ꯫ ꯂꯝꯕꯤ ꯑꯣꯟꯅ ꯇꯩꯅꯗꯨꯅ ꯏꯕꯨꯙꯧ ꯃꯥꯔ ꯊꯪꯃꯩ ꯍꯟꯕ ꯏꯕꯨꯙꯧ ꯃꯥꯔꯖꯤꯡꯒꯤ ꯌꯥꯊꯪ ꯇꯨꯡ ꯏꯟꯅ ꯂꯥꯏꯃꯇꯣꯜ ꯆꯤꯡ ꯂꯩꯕ ꯃꯥꯏꯀꯩ ꯑꯗꯣꯝꯗ ꯃꯥꯏ ꯑꯣꯜꯂꯛꯂꯤ꯫ ꯃꯍꯥꯛꯅ ꯇꯣꯡꯂꯤꯕ ꯂꯥꯡꯒꯣꯏ ꯀꯥꯔꯨꯕꯤ ꯑꯗꯨꯅ ꯐꯥꯅ ꯄꯨꯅꯕ ꯍꯥꯏꯅꯕ ꯇꯥꯅꯕ ꯌꯥꯔꯛꯇ꯭ꯔꯕꯗ ꯀꯦꯒꯦ ꯅꯤꯡꯊꯧ ꯃꯄꯥꯔꯤ ꯑꯗꯣ ꯊꯋꯥꯏ ꯋꯥꯔꯤ꯫ ꯂꯥꯡꯒꯣꯏ ꯁꯒꯣꯜ ꯑꯗꯨ ꯌꯦꯡꯗꯨꯅ ꯑꯁꯨꯝꯅ ꯍꯥꯏꯔꯛꯏ, "ꯀꯩꯗꯧꯔꯒꯦ ꯃꯣꯔꯤꯕ? ꯅꯄꯥꯡꯁꯤꯡꯗꯤ ꯂꯣꯏꯅ ꯃꯥꯡ ꯊꯥꯗꯨꯅ ꯆꯠꯅꯈ꯭ꯔꯦ꯫ ꯃꯈꯣꯏꯅ ꯆꯠꯂꯤꯕ ꯃꯥꯏꯀꯩ ꯑꯗꯨꯗ ꯅꯪꯗꯤ ꯆꯠꯇꯕ ꯃꯈꯩ ꯀꯗꯥꯏꯗꯅꯣ ꯅꯪꯅ ꯆꯠꯂꯤꯕꯗꯨꯕꯨ?" ꯑꯗꯨꯕꯨ ꯂꯥꯡꯒꯣꯏ ꯁꯒꯣꯜ ꯃꯣꯔꯤꯕꯗꯤ ꯃꯍꯥꯛꯅ ꯍꯥꯏꯔꯤꯕ ꯑꯗꯨ ꯃꯁꯥꯗ ꯅꯥꯆꯨꯡꯂꯝꯗꯦ꯫ ꯅꯥꯆꯨꯡꯗ꯭ꯔꯤꯕ ꯃꯈꯩ ꯁꯥꯎꯕꯁꯨ ꯑꯁꯨꯝ ꯑꯁꯨꯝ ꯍꯦꯟꯒꯠꯂꯛꯂꯤ꯫ ꯑꯗꯨꯕꯨ ꯂꯥꯡꯒꯣꯏ ꯁꯒꯣꯜ ꯑꯗꯨꯅ ꯉꯝꯗꯨꯅ ꯅꯝꯐꯨꯗ ꯃꯌꯥꯝꯗꯨꯗꯒꯤ ꯅꯥꯊꯩꯔꯒ ꯃꯍꯥꯛꯀꯤ ꯈꯣꯡꯕꯨꯁꯤꯡ ꯑꯗꯨ ꯂꯣꯏꯅ ꯀꯥꯏꯅꯔꯤ꯫ ꯃꯍꯥꯛ ꯃꯊꯟꯇ ꯇꯔꯛ ꯇꯔꯛ ꯂꯣꯏꯕꯤ ꯆꯤꯡ ꯑꯗꯨꯗ ꯂꯥꯛꯂꯤ꯫ ꯎꯆꯥꯟ ꯍꯧꯕ ꯃꯔꯛ ꯑꯗꯨꯗ ꯃꯈꯣꯏꯁꯤꯡ ꯑꯗꯨꯅ ꯀꯥꯏ ꯀꯥꯏꯗꯨꯅ ꯆꯦꯟꯕꯗꯨ ꯎꯔꯒ ꯑꯌꯥꯡ ꯂꯩꯃ ꯏꯃꯥꯅ ꯑꯣꯜꯂꯕ ꯀꯩ ꯑꯗꯨ ꯍꯔꯥꯎꯖꯩ, ꯄꯦꯟꯖꯩ꯫ ꯑꯌꯥꯡ ꯂꯩꯃ ꯏꯃꯥ ꯑꯗꯨ ꯄꯥꯝꯕ ꯀꯩ ꯑꯣꯜꯂꯝꯕꯗꯒꯤ ꯃꯍꯥꯛꯀꯤ ꯑꯁꯦꯡꯕ ꯁꯛꯇꯝ ꯑꯗꯨ ꯑꯣꯜꯂꯛꯂꯤ꯫ ꯑꯗꯨꯒ ꯍꯥꯏꯔꯛꯏ, "ꯀꯝꯗꯧꯏ ꯍꯧꯖꯤꯛꯇꯤ? ꯂꯥꯏꯔꯦꯝꯃ ꯑꯩꯒꯤ ꯀꯨꯝꯍꯩ ꯍꯧꯔꯒꯅꯤ꯫ ꯑꯩꯒꯤ ꯀꯨꯝꯍꯩ ꯑꯁꯤꯅ ꯍꯧꯖꯤꯛꯇꯤ ꯏꯁꯥꯕꯤ ꯃꯍꯥꯛꯀꯤ ꯀꯨꯝꯍꯩ ꯑꯗꯨ ꯃꯄꯨꯡ ꯐꯥꯔꯒꯅꯤ꯫" ꯑꯁꯨꯝꯅ ꯍꯥꯏꯔꯝꯂꯒ ꯏꯕꯨꯙꯧ ꯊꯥꯡꯖꯤꯡ ꯅꯥꯛꯇ ꯈꯣꯡꯗꯣꯏꯈ꯭ꯔꯦ꯫ ꯋꯥꯔꯤ ꯑꯁꯤꯒꯤ 19ꯁꯨꯕ ꯁꯔꯨꯛ ꯃꯇꯥꯡ ꯑꯁꯤ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯃꯌꯥꯝ ꯏꯁꯥꯁꯤ ꯂꯣꯛ ꯂꯥꯏꯍꯧ ꯇꯧꯗꯨꯅ, ꯋꯥꯔꯤ ꯂꯣꯏꯁꯤꯟꯈꯤꯗ꯭ꯔꯕ ꯚꯨꯠꯀ ꯑꯗꯨꯒ ꯂꯩꯀꯪ ꯊꯝꯕꯥꯜꯒꯁꯨ ꯍꯥꯞꯆꯕ ꯉꯝꯗ꯭ꯔꯤ꯫ ꯃꯁꯤꯒꯤꯗꯃꯛ ꯃꯌꯥꯝꯅ ꯉꯥꯛꯄꯤꯒꯅꯤ꯫ ꯑꯊꯨꯕ ꯃꯇꯝꯗ ꯏꯁꯥꯁꯦ ꯐꯔꯛꯅꯕꯁꯨ ꯍꯣꯠꯅꯖꯒꯦ, ꯑꯗꯨꯒ ꯋꯥꯔꯤ ꯀꯌꯥꯁꯨ ꯈꯨꯗꯣꯜ ꯇꯝꯖꯔꯛꯀꯦ꯫ ꯃꯌꯥꯝꯕꯨ ꯑꯃꯨꯛꯀ ꯍꯟꯅ ꯈꯣꯏꯔꯝꯖꯔꯤ꯫